Good morning, ꯃꯌꯥꯝꯁꯦ ꯑꯩꯈꯣꯏꯒꯤ ꯑꯌꯨꯛꯀꯤ ꯃꯣꯔꯅꯤꯡꯒꯤ ꯅꯦꯆꯔꯒꯤ ꯃꯈꯣꯟꯗꯒꯤ ꯐꯖꯕ ꯑꯁꯪ ꯑꯃꯥꯟꯁꯤꯡꯁꯦ ꯐꯖꯗ꯭ꯔꯥ? ꯑꯗꯨꯅ ꯑꯩꯅ ꯚꯤꯗꯤꯑꯣꯗꯣ ꯃꯣꯏꯒꯤ ꯃꯈꯣꯟꯗꯨꯁꯨ ꯃ꯭ꯌꯨꯠꯇ ꯊꯝꯗ꯭ꯔꯕꯅꯤ. ꯑꯁꯨꯝ ꯅꯦꯆꯔ ꯍꯥꯏꯕ ꯅꯦꯆꯔꯁꯦ ꯐꯖꯩ ꯅꯨꯡꯁꯤꯅꯀꯣ. ꯑꯗꯨꯗꯨꯅ ꯁꯤ ꯅꯨꯃꯤꯠ ꯊꯣꯔꯛꯄꯒꯤꯅꯤ, ꯌꯥꯝ ꯐꯖꯗ꯭ꯔꯥ? ꯑꯗꯣ ꯍꯧꯖꯤꯛ ꯇꯤꯜꯍꯧ ꯌꯣꯟꯕꯁꯨ ꯂꯥꯛꯏ, ꯃꯌꯥꯝ ꯌꯦꯡꯉꯨꯀꯣ. ताऊ जी आ जाओ, ताई जी आ जाओ, भाई जी आ जाओ, तावड़े आ जाओ और ले जाओ भाई विटामिन से भरपूर बढ़िया देसी प्याज, रस से भरपूर बढ़िया देसी प्याज. ये ट्रैक्टर ट्राली आपके ऊपर, आपके घर के बाहर आपकी सुविधा के लिए लाई गई है. जी हाँ, आइए, यहाँ पर मिलेंगे गर्मियों का बेनज़ीर तोहफा. जी हाँ, एक बार ले जाइए, देसी प्याज खाइए और गर्मियों से छुटकारा पाइए. एक बार खाएंगे, इसके स्वाद को भुला नहीं पाएंगे. एक बार ले जाओगे दोबारा मन. Hello, Ichilinaw mayam. ꯑꯩꯒꯤ ꯗꯦꯂꯤ ꯑꯦꯛꯇꯤꯚꯤꯇꯤ ꯕ꯭ꯂꯣꯒꯁꯤꯒ ꯃꯌꯥꯝꯕꯨ ꯇꯔꯥꯝ ꯅꯣꯛꯆꯔꯤ. ꯃꯌꯥꯝꯅ BJPꯗꯅ ꯍꯔꯥꯎ ꯌꯥꯝ ꯅꯨꯡꯉꯥꯏꯅ ꯂꯩꯕꯤꯌꯨ. ꯑꯩꯁꯨ ꯂꯩꯅꯕ ꯍꯣꯠꯅꯖꯒꯦ. ꯑꯗꯣ ꯃꯌꯥꯝꯁꯦ ꯉꯁꯤꯒꯤ ꯕ꯭ꯔꯦꯛꯐꯥꯁꯁꯦ ꯀꯩꯅꯣꯅꯦꯕ, ꯑꯩꯈꯣꯏꯒꯤ ꯆꯦꯡꯗꯣ ꯑꯗꯨꯏꯗꯨꯅ ꯍꯧꯕꯅꯤ. ꯆꯦꯡꯁꯤꯒ ꯑꯩꯅ ꯚꯦꯖꯤꯇꯦꯕꯜ ꯃꯌꯥꯝ ꯍꯥꯞꯆꯤꯟꯕꯅꯦꯕ, ꯀꯦꯞꯁꯤꯀꯝ, ꯑꯗꯩ ꯒꯥꯖꯔ, ꯕꯤꯠꯔꯨꯠ, ꯑꯗꯩ ꯑꯣꯅꯤꯌꯟ, ꯃꯣꯔꯣꯛ ꯑꯇꯦꯛꯄ, ꯑꯗꯨꯃꯥꯏꯅ ꯇꯧꯅ ꯑꯁꯤꯁꯦ ꯌꯥꯝ ꯁꯥꯊꯤꯅ ꯍꯥꯎꯏ ꯀꯣ. ꯑꯗꯣ ꯌꯥꯝꯅꯁꯨ ꯍꯦꯜꯗꯤ ꯑꯣꯏꯕ, ꯌꯥꯝꯅꯁꯨ ꯐꯕ, ꯑꯉꯥꯡꯁꯤꯡꯅ ꯆꯥꯕꯗꯁꯨ ꯐꯕ. ꯑꯁꯤꯒ ꯀꯣꯝꯕꯤꯅꯦꯁꯟꯁꯦ ꯃꯥꯒꯤ ꯀꯣꯀꯣꯅꯠ ꯆꯠꯅꯤꯁꯤꯒ ꯆꯥꯅꯩꯌꯦꯕ. ꯑꯗꯨꯅ ꯀꯣꯀꯣꯅꯠꯁꯤꯃ ꯊꯨꯒꯥꯏꯔꯒ ꯑꯗꯒꯤ ꯑꯩꯅ ꯁꯤꯁꯦ ꯃꯥꯒꯤ ꯆꯠꯅꯤ ꯁꯦꯝꯗꯣꯏꯅꯤ. ꯑꯗꯣ ꯃꯌꯥꯝ ꯑꯁꯦ ꯃꯣꯏꯒꯤ ꯕ꯭ꯔꯦꯛꯐꯥꯁꯇꯤ ꯄꯤꯖꯕ ꯂꯣꯏꯈꯔꯦꯀꯣ. ꯃꯣꯏꯒꯤ ꯍꯧꯖꯤꯛꯀꯤ ꯕ꯭ꯔꯦꯛꯐꯥꯁꯇꯨꯅ ꯃꯣꯏ ꯁ꯭ꯀꯨꯜ ꯇꯤꯐꯤꯟꯗꯁꯨ ꯑꯗꯨꯝ ꯍꯥꯞꯈꯤꯗꯣꯏꯅꯦꯕ. ꯑꯗꯨꯅ ꯂꯟꯁꯇ ꯑꯩꯅ ꯂꯟꯁꯀꯤ ꯔꯦꯗꯤꯁꯦ ꯑꯩꯅ ꯌꯦꯔꯨꯝ ꯊꯣꯡꯕꯅꯤ. ꯑꯗꯣ ꯁꯦ ꯇꯣꯃꯦꯇꯣ ꯂꯩꯔꯦ, ꯀꯔꯤ ꯄꯇꯥ, ꯃꯣꯔꯣꯛ ꯑꯇꯦꯛꯄ, ꯁꯤꯡꯒ ꯑꯗꯒꯤ ꯆꯅꯝꯒ ꯇꯧꯔꯒ ꯇꯣꯈꯥꯏꯔꯦ. ꯑꯗꯩ ꯑꯁꯤꯁꯤꯅ ꯇꯣꯃꯦꯇꯣꯅꯦ, ꯑꯣꯅꯤꯌꯟꯅꯦ, ꯁꯤꯡꯅꯦ, ꯆꯅꯝꯅꯦ ꯇꯧꯔꯒ ꯑꯃꯨꯛꯇ ꯒ꯭ꯔꯥꯏꯟ ꯇꯧꯈ꯭ꯔꯕꯅꯤ. ꯑꯗꯒꯤ ꯁꯨꯃꯥꯏꯅ ꯌꯦꯔꯨꯝꯁꯦ ꯇꯪꯈꯥꯏ ꯈꯥꯏꯗꯣꯛꯑꯒ ꯊꯣꯡꯕꯁꯤꯅ ꯍꯤꯟꯖꯥꯡꯗ ꯃꯔꯩ ꯃꯨꯜꯂꯤ, ꯍꯥꯎꯏꯗꯅꯀꯣ. ꯃꯄꯨꯝ ꯊꯣꯡꯕꯁꯦ ꯍꯤꯟꯖꯥꯡ ꯃꯅꯨꯡꯗ ꯊꯥꯎ ꯆꯪꯗꯦꯕ, ꯑꯗꯣ ꯃꯍꯥꯎ ꯂꯩꯇꯦꯕ. ꯑꯗꯨꯅ ꯁꯨꯃꯥꯏꯅ ꯇꯧꯅꯁꯦ. ꯑꯗꯣ ꯈ꯭ꯋꯥꯏꯗꯒꯤꯅꯦ ꯑꯩꯅꯅꯦ ꯍꯥꯏꯖꯅꯤꯡꯉꯤꯁꯤ ꯃꯌꯥꯝꯗꯀꯣ, ꯁꯤꯒꯤ ꯇꯦꯛꯅꯤꯛꯁꯦ ꯌꯥꯝ ꯅꯨꯡꯉꯥꯏ. ꯀꯩꯒꯤꯅꯣ ꯍꯥꯏꯗꯤ ꯑꯩ ꯍꯥꯏꯕꯤꯔꯛꯀꯦꯁꯦ. ꯑꯩꯈꯣꯏꯒꯤ ꯃꯁꯥꯂꯥ ꯄꯨꯝꯅꯃꯛꯁꯦ, ꯍꯧꯖꯤꯛꯀꯤ ꯇꯣꯃꯦꯇꯣ, ꯑꯗꯒꯤ ꯑꯩꯈꯣꯏꯅ ꯆꯅꯝ, ꯇꯤꯜꯍꯧ, ꯁꯤꯡ, ꯃꯣꯔꯣꯛ ꯑꯇꯦꯛꯄ ꯇꯧꯔꯒ ꯄꯨꯝꯅꯃꯛꯁꯦ ꯑꯃꯨꯛꯇ ꯒ꯭ꯔꯥꯏꯟ ꯇꯧꯊꯣꯛꯈ꯭ꯔꯣꯕ. ꯒ꯭ꯔꯥꯏꯟ ꯇꯧꯊꯣꯛꯑꯒ ꯊꯥꯎ ꯉꯧꯊꯣꯛꯑꯣ. ꯑꯗꯩ ꯊꯥꯎ ꯉꯧꯊꯣꯛꯑꯒ ꯑꯁꯨꯃꯥꯏꯅ ꯇꯧꯅꯁꯦ ꯑꯃꯨꯛꯇ ꯃꯁꯥꯂꯥꯁꯦ ꯉꯧꯔꯣ. ꯑꯗꯩ ꯇꯣꯃꯦꯇꯣꯁꯦ ꯑꯩꯅ ꯑꯩꯈꯣꯏꯒꯤ ꯑꯗꯨꯝ ꯀꯟꯇꯛ ꯇꯧꯔ ꯆꯥꯅꯤꯡꯕꯗꯣ ꯑꯗꯨꯏꯗꯨꯅꯦꯕ ꯑꯩꯅꯁꯨ ꯃꯄꯨꯝ ꯑꯃ ꯍꯥꯞꯄꯅꯦꯕ. ꯑꯗꯣ ꯑꯇꯩꯗꯤ ꯒ꯭ꯔꯥꯏꯟ ꯇꯧꯕꯗ ꯍꯥꯞꯆꯈ꯭ꯔꯕꯅꯦꯕ. ꯑꯁꯨꯃꯥꯏꯅ ꯇꯧꯅ ꯁꯤꯒꯤ ꯇꯦꯛꯅꯤꯛꯁꯦ ꯑꯝꯇꯪ ꯃꯌꯥꯝ ꯀꯩꯅꯣ ꯇꯧꯕꯤꯌꯨ. ꯑꯩꯅ ꯅꯨꯡꯉꯥꯏꯕꯗꯨꯒ ꯁꯨꯝ ꯃꯌꯥꯝꯗ ꯑꯩ ꯁꯤꯌꯔ ꯇꯧꯖꯕꯅꯦ, ꯑꯩ ꯍꯥꯏꯖꯕꯅꯦꯕꯀꯣ. ꯑꯩꯒꯤ ꯑꯖꯥꯡꯕꯗꯨꯒ ꯑꯩꯈꯣꯏꯒꯤ ꯑꯌꯨꯛ ꯉꯟꯇꯥꯁꯤꯗꯤ ꯅꯪꯉꯔꯣꯏꯅ ꯊꯕꯛꯇꯣ ꯁꯨꯏꯗꯅ, ꯑꯗꯨ ꯁꯨꯕꯗꯨꯒ ꯁꯨꯃꯥꯏꯅ ꯇꯧꯅ ꯑꯁꯤꯁꯤꯒꯤ ꯃꯥꯒꯤ ꯄ꯭ꯔꯣꯁꯦꯁꯁꯦ ꯑꯩꯅ ꯍꯥꯏꯔꯤꯁꯦ, ꯑꯩꯈꯣꯏꯒꯤ ꯑꯃꯨꯛꯇ ꯒ꯭ꯔꯥꯏꯟꯁꯦ ꯂꯣꯏ ꯇꯧꯊꯣꯛꯈ꯭ꯔꯣ. ꯑꯩꯈꯣꯏꯒꯤ ꯆꯅꯝꯅ ꯇꯣꯉꯥꯟ, ꯆꯅꯝ, ꯇꯤꯜꯍꯧ, ꯁꯤꯡꯅ ꯇꯣꯉꯥꯟꯅ ꯉꯧ, ꯇꯣꯃꯦꯇꯣ ꯑꯃꯨꯛ ꯒ꯭ꯔꯦꯚꯤ ꯇꯣꯉꯥꯟꯅ ꯉꯧ, ꯑꯗꯨꯃꯥꯏꯅ ꯅꯠꯇꯦꯕ. ꯑꯃꯨꯛꯇ ꯄꯨꯟꯅ ꯑꯃꯨꯛ ꯒ꯭ꯔꯥꯏꯟ ꯇꯧꯊꯣꯛꯈ꯭ꯔꯒ ꯑꯃꯨꯛꯇ ꯊꯥꯎꯁꯦ ꯑꯃꯨꯛꯇꯪ ꯁꯣꯛ ꯇꯧꯕꯀꯣ, ꯑꯗꯨꯅꯦꯕ. ꯑꯗꯣ ꯁꯨꯃꯥꯏꯅ ꯇꯧꯅꯁꯦ ꯍꯤꯟꯖꯥꯡꯁꯨ ꯌꯥꯝ ꯁꯥꯊꯤꯅ ꯍꯥꯎꯏ. ꯑꯗꯣ ꯑꯩꯅ ꯑꯩꯗꯤ ꯁꯕꯖꯤ ꯊꯣꯡꯕ ꯃꯇꯝꯗ, ꯑꯩꯈꯣꯏ ꯍꯋꯥꯏ ꯊꯣꯡꯒꯦꯔꯥ, ꯑꯗꯩ ꯌꯦꯔꯨꯝ ꯊꯣꯡꯒꯦꯔꯥ, ꯑꯦꯅꯤ ꯒ꯭ꯔꯦꯚꯤ ꯁꯦꯝꯕ ꯃꯇꯝꯗ ꯑꯩꯗꯤ ꯁꯨꯃꯥꯏꯅ ꯁꯨꯝ ꯒ꯭ꯔꯦꯚꯤꯁꯦ ꯁꯦꯝꯖꯔꯦ. ꯑꯁꯤꯁꯤꯒꯤ ꯄ꯭ꯔꯣꯁꯦꯁꯁꯦ ꯑꯩꯉꯣꯟꯗꯗꯤ ꯌꯥꯝ ꯀꯥꯟꯅꯖꯩ, ꯑꯩꯉꯣꯟꯗ ꯌꯥꯝꯅ ꯅꯨꯡꯉꯥꯏꯖꯩ. ꯑꯩꯈꯣꯏꯒꯤ ꯌꯥꯝꯅ ꯖꯥꯡꯅꯁꯨ ꯍꯤꯟꯖꯥꯡꯁꯦ ꯃꯨꯜꯂꯤ. ꯑꯗꯨꯏꯗꯨꯅ ꯑꯗꯨ ꯃꯌꯥꯝꯗ ꯑꯩꯅ ꯁꯤꯁꯦ ꯁꯤꯌꯔ ꯇꯧꯕꯅꯦꯕꯀꯣ. ꯃꯌꯥꯝꯁꯨ ꯑꯗꯨꯝ ꯇ꯭ꯔꯥꯏ ꯇꯧꯕꯀꯣ, ꯅꯨꯡꯉꯥꯏꯕꯗꯨꯒ ꯍꯥꯏꯕꯅꯦꯕ. ꯑꯗꯣ ꯑꯩꯅ ꯁꯨꯃꯥꯏꯅ ꯇꯧꯅ ꯑꯉꯥꯡꯁꯤꯡꯁꯦ ꯇꯤꯐꯤꯟꯗꯣ ꯍꯧꯅ, ꯍꯧꯖꯤꯛꯀꯤ ꯉꯁꯥꯏ ꯕ꯭ꯔꯦꯛꯐꯥꯁꯀꯤꯗꯣ ꯑꯗꯣ ꯍꯧꯔꯒ ꯇꯤꯐꯤꯟ ꯇꯧꯅ ꯁ꯭ꯀꯨꯜꯗ ꯑꯉꯥꯡꯁꯤꯡ ꯊꯅꯝ ꯂꯣꯏꯔꯒ ꯑꯩ ꯉꯥꯏꯍꯥꯛ ꯔꯦꯁ ꯇꯧꯔꯦ. ꯔꯦꯁ ꯇꯧꯔꯕ ꯃꯇꯨꯡꯗ ꯑꯗꯒꯤ ꯑꯩꯅ ꯐꯤꯔꯣꯟ ꯁꯨꯒꯗꯕ, ꯆꯥꯝꯒꯗꯕ, ꯏꯃꯨꯡ ꯃꯅꯨꯡ ꯂꯣꯏꯁꯤꯟꯒꯗꯕ ꯊꯕꯛ ꯄꯨꯝꯅꯃꯛ ꯂꯣꯏꯁꯤꯜꯂꯒ ꯕꯖꯥꯔꯁꯨ ꯉꯥꯏꯍꯥꯛꯇꯪ ꯆꯪꯉꯛꯀꯦꯅꯀꯣ. ꯃꯌꯥꯝ ꯑꯩ ꯍꯧꯖꯤꯛ ꯂꯥꯏꯖ ꯂꯧꯕ ꯆꯠꯄꯗꯀꯣ, ꯁꯦ ꯕꯖꯥꯔꯁꯦ ꯃꯣꯏꯒꯤ ꯁ꯭ꯀꯨꯜꯒꯤ ꯃꯅꯥꯛꯇ ꯂꯩ. ꯑꯗꯨꯒ ꯁꯨꯝ ꯑꯍꯣꯡ ꯑꯆꯥꯎ ꯀꯩꯀꯩ ꯑꯩꯒꯤ ꯑꯋꯥꯠ ꯑꯄꯥ ꯍꯌꯦꯡ ꯑꯌꯨꯛꯀꯤ ꯕ꯭ꯔꯦꯛꯐꯥꯁꯀꯤ ꯃꯣꯏꯒꯤ ꯁ꯭ꯀꯨꯜꯒꯤ ꯇꯤꯐꯤꯟ ꯅꯪꯅꯕ ꯈꯣꯠꯅꯕ ꯀꯔꯤ ꯂꯩꯒꯗꯕ ꯍꯥꯏꯅ ꯍꯥꯏꯕꯗꯣ ꯑꯩꯅ ꯁꯦ ꯒꯥꯖꯔ ꯈꯔ ꯂꯩꯔꯦ, ꯑꯗꯩ ꯀꯦꯞꯁꯤꯀꯝ ꯈꯔ ꯂꯩꯔꯦ. ꯑꯗꯨꯃꯥꯏꯅ ꯇꯧꯅ ꯁꯕꯖꯤꯁꯤꯡꯁꯦ ꯁꯨꯝ ꯌꯦꯡꯖꯔꯦ. ꯂꯥꯏꯖꯒꯤꯗꯤ ꯍꯥꯟꯅ ꯁꯨꯇꯤ ꯊꯥꯏꯅꯀꯣ. ꯂꯥꯏꯖꯒꯤ ꯁꯨꯇꯤ ꯊꯥꯕ ꯂꯣꯏꯔꯒ ꯉꯥꯏꯅ ꯑꯥꯗ ꯂꯦꯕꯗꯣ ꯋꯥꯏ. ꯑꯗꯨ ꯁꯔꯨꯛꯄꯨꯗꯤ ꯁꯣꯝꯗ ꯁꯕꯖꯤ ꯈꯛꯇꯪ ꯂꯩꯔꯨꯁꯤ ꯂꯥꯏꯖ ꯍꯥꯏꯅ ꯑꯗꯨꯝ ꯃꯃꯥꯒ ꯃꯆꯥ ꯊꯣꯏꯕꯤꯒ ꯏꯕꯥꯅꯤ ꯂꯥꯛꯑꯦ. ꯑꯗꯣ ꯂꯥꯛꯄꯗꯨꯒ ꯁꯨꯃꯥꯏꯅ ꯇꯧꯅ ꯁꯕꯖꯤꯁꯦ ꯈꯔ ꯂꯩꯖꯔꯦ. ꯑꯗꯣ ꯄ꯭ꯔꯤꯟꯁꯀꯤꯗꯤ ꯃꯥꯒꯤ ꯃꯇꯝꯁꯦ ꯋꯥꯠꯂꯦꯕ, ꯄꯨꯡ 6ꯇ ꯊꯥꯗꯣꯔꯛꯇꯣꯏꯅꯦꯕꯀꯣ. ꯑꯗꯨꯅ ꯑꯩ ꯉꯥꯏꯕ ꯑꯣꯏꯅ ꯁꯨꯃꯥꯏꯅ ꯇꯧꯅ ꯁꯕꯖꯤꯁꯦ ꯂꯩꯖꯔꯦ. ꯑꯗꯣ ꯒꯥꯖꯔꯁꯤꯁꯨ ꯌꯥꯝ ꯂꯩꯗ꯭ꯔꯦꯗ, ꯁꯨꯝ ꯈꯖꯤꯛꯇꯪ ꯂꯩꯔꯦꯀꯣ. ꯑꯗꯩ ꯃꯨꯂꯥꯒꯁꯦ ꯐꯖꯗ꯭ꯔꯥ ꯃꯌꯥꯝꯁꯦ. ꯑꯗꯩ ꯁꯤꯁꯤꯅ ꯑꯩꯈꯣꯏꯒꯤ ꯀꯩꯅꯣꯁꯦ, ꯀꯩꯅꯣꯝ ꯍꯥꯏꯕꯅꯤꯅꯦ, ꯆꯦꯡꯒꯨꯔ ꯃꯅꯥ ꯑꯉꯥꯡꯕꯤꯗꯣ, ꯆꯦꯡꯒꯨꯔ ꯃꯅꯥ ꯑꯉꯥꯡꯕꯤꯗꯨꯅꯤ.
ꯁꯨꯃꯥꯏꯅ ꯇꯧꯅ ꯄꯥꯂꯛ ꯈꯔ ꯂꯩꯔꯦ ꯃꯣꯏ ꯄꯥꯂꯛꯀꯤ ꯄꯨꯔꯤ ꯍꯧꯔ ꯄꯤꯖꯒꯦ ꯑꯗꯣ ꯃꯌꯥꯝ ꯑꯩꯁꯦ ꯄꯨꯔꯤꯗꯨꯒꯤꯁꯨ ꯑꯩ ꯁꯨꯝ ꯚꯤꯗꯤꯑꯣ ꯁꯦꯝꯃꯒ ꯊꯥꯡꯒꯠꯆꯔꯛꯀꯦꯀꯣ ꯑꯗꯩ ꯁꯤꯁꯤꯅ ꯈꯣꯡꯗ꯭ꯔꯨꯝꯅꯤ ꯑꯗꯒꯤ ꯁꯦ ꯊꯕꯤ ꯂꯩꯔꯦ ꯈꯣꯡꯗ꯭ꯔꯨꯝ ꯂꯩꯔꯦ ꯂꯣꯏ ꯁꯨꯅꯕ ꯂꯩꯔꯦ ꯇꯃꯥꯇꯔ ꯂꯩꯔꯦ ꯃꯌꯥꯝꯁꯦ ꯁꯕꯖꯤꯗꯤ ꯁꯤꯒꯅ ꯐ꯭ꯔꯦꯁ ꯐꯪꯉꯦꯀꯣ ꯑꯗꯣ ꯐ꯭ꯔꯦꯁ ꯐꯪꯕꯗꯣ ꯑꯩꯅ ꯁꯤꯗꯩ ꯁꯨꯝ ꯈꯔ ꯈꯔ ꯂꯩꯖꯔꯦꯕ ꯑꯗꯣ ꯑꯩꯉꯣꯟꯗꯁꯨ ꯀꯥꯟꯅꯕ ꯑꯣꯏꯔꯦ ꯀꯩꯅꯣ ꯍꯥꯏꯗꯤ ꯑꯉꯥꯡꯁꯨ ꯉꯥꯏꯕ ꯑꯣꯏꯅ ꯁꯨꯝ ꯃꯆꯥ ꯃꯆꯥ ꯑꯩꯅ ꯆꯥꯅꯤꯡꯕꯗ ꯁꯨꯝ ꯂꯩꯔꯒ ꯄꯨꯔꯛꯄꯀꯣ ꯁꯨꯃꯥꯏꯅ ꯇꯧꯔꯦ ꯑꯗꯨ ꯃꯌꯥꯝ ꯁꯨꯃꯥꯏꯅ ꯇꯧꯅ ꯂꯩꯖꯔꯦ ꯑꯗꯣ ꯃꯌꯥꯝ ꯑꯩꯁꯦ ꯂꯩꯕ ꯂꯣꯏꯔꯦ ꯍꯧꯖꯤꯛ ꯄ꯭ꯔꯤꯟꯁꯀꯤꯁꯨ ꯃꯇꯝ ꯌꯧꯔꯦ ꯑꯗꯨꯅ ꯑꯩ ꯆꯠꯂꯅꯤ ꯁ꯭ꯀꯨꯜꯗ ꯆꯠꯂꯒ ꯍꯧꯖꯤꯛ ꯂꯧꯖꯔꯒꯦ ꯄ꯭ꯔꯤꯟꯁꯁꯦ ꯌꯨꯝꯗ ꯄꯨꯕꯤꯈ꯭ꯔꯅꯤ ꯑꯗꯣ ꯃꯌꯥꯝ ꯑꯩꯅ ꯍꯥꯏꯖꯅꯤꯡꯕꯗꯤ ꯑꯩꯒꯤ ꯆꯦꯅꯦꯜꯁꯤꯕꯨ ꯁꯞꯄꯣꯔꯠ ꯇꯧꯕꯤꯌꯨ ꯂꯥꯏꯛ ꯇꯧꯕꯤꯌꯨ ꯁꯕꯁꯀ꯭ꯔꯥꯏꯕ ꯇꯧꯕꯤꯌꯨ ꯃꯌꯥꯝ ꯕꯥꯏ ꯕꯥꯏ